ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯂꯩꯔꯛ ꯃꯥꯏꯕ ꯍꯥꯏꯔꯤꯕ ꯋꯥꯔꯤ ꯑꯗꯨꯒꯤ ꯃꯔꯤꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯄꯤꯕꯥꯔꯦꯜꯅ "ꯀꯩꯅꯣ ꯇꯧꯔꯤꯕꯗꯨꯗꯤ?" ꯍꯥꯏꯗꯨꯅ ꯍꯪꯂꯛꯄꯗ ꯅꯨꯡꯁꯤꯁꯅꯥꯅ "ꯀꯩꯗꯧꯔꯒꯦ?" ꯍꯥꯏꯗꯨꯅ ꯍꯪꯂꯛꯏ꯫ ꯃꯇꯝ ꯑꯗꯨꯗ ꯄꯤꯕꯥꯔꯦꯜꯅ, "ꯅꯠꯇꯦ, ꯁꯨꯃꯥꯡ ꯑꯗꯨꯗ ꯅꯪꯅ ꯖꯒꯣꯏ ꯁꯥꯕꯗꯧꯅ ꯇꯧꯔꯤꯕꯗꯨꯕꯨ ꯀꯔꯤꯅꯣ ꯍꯥꯏꯕꯅꯤ?" ꯑꯗꯨꯝꯅ ꯍꯪꯂꯛꯄꯗ ꯅꯨꯡꯁꯤꯁꯅꯥꯅ, "ꯀꯗꯥꯏꯗꯒꯤ ꯖꯒꯣꯏ ꯁꯥꯕꯅꯣꯅꯦ? ꯑꯩꯗꯤ ꯃꯄꯥꯟ ꯊꯣꯛꯂꯨꯔꯒ ꯆꯪꯂꯛꯄꯗꯕꯨ ꯉꯥꯏꯔꯤ꯫" ꯑꯁꯨꯝꯅ ꯍꯥꯏꯔꯛꯄꯗ ꯄꯤꯕꯥꯔꯦꯜꯅ, "ꯑꯁ, ꯑꯩꯗꯤ ꯒ꯭ꯌꯥꯟꯒ ꯑꯝꯇ ꯃꯥꯡꯉꯦꯗ ꯇꯧꯔꯤꯕꯁꯦ꯫ ꯆꯪꯉꯣ, ꯆꯪꯉꯣ꯫ ꯉꯥꯏꯈꯣ, ꯍꯧꯖꯤꯛꯇ ꯑꯩꯈꯣꯏ ꯁꯨꯃꯥꯡꯗ ꯑꯩꯒꯤ ꯃꯤꯡ ꯄꯟ ꯄꯟꯗꯅ ꯀꯅꯥ ꯀꯅꯥꯒꯨꯝꯕ ꯋꯥꯔꯤ ꯈꯔ ꯁꯥꯟꯅꯔꯝꯕ꯭ꯔꯣ?" ꯑꯗꯨꯝꯅ ꯍꯥꯏꯔꯛꯄꯗ ꯅꯨꯡꯁꯤꯁꯅꯥꯅ, "ꯑꯣ, ꯇꯥ ꯀꯨꯟꯖꯣꯂꯥꯝꯕꯅꯤ꯫ ꯃꯥꯅ ꯅꯪ ꯍꯪꯉꯝꯕꯅꯤ, ꯑꯩꯅ ꯂꯩꯇꯦꯅ ꯈꯨꯝꯈꯤꯕꯅꯤ꯫ ꯑꯗꯨꯗ ꯊꯥꯖꯗꯦꯗꯅ ꯀꯧꯔꯝꯃꯤꯕꯅꯤ꯫" ꯑꯗꯨꯝꯅ ꯍꯥꯏꯔꯛꯄꯗ ꯄꯤꯕꯥꯔꯦꯜꯅ, "ꯀꯨꯟꯖꯣ? ꯍꯥꯏ, ꯀꯔꯤꯒꯤꯅꯣꯅꯦ ꯃꯥꯅ ꯂꯥꯜꯂꯝꯃꯤꯗꯨꯕꯣ?" ꯃꯗꯨꯗ ꯄꯤꯕꯥꯔꯦꯜꯒꯤ ꯅꯨꯄꯤ ꯅꯨꯡꯁꯤꯁꯅꯥꯅ, "ꯍꯣ, ꯀꯔꯤꯒꯤ ꯑꯣꯏꯅꯤꯒꯦꯅꯦ? ꯒꯤꯂꯥꯁ ꯊꯥꯡꯀꯠꯂꯨꯁꯤ ꯍꯥꯏꯕ ꯂꯥꯛꯂꯤꯕ꯫" "ꯍꯩ, ꯑꯗꯨꯃꯥꯏꯅ ꯃꯤꯉꯣꯟꯗ ꯍꯦꯛꯇ ꯍꯥꯏꯒꯅꯨꯅꯦ꯫ ꯌꯥꯔꯦ, ꯌꯥꯔꯦ, ꯆꯪꯉꯣ, ꯆꯪꯉꯣ꯫" ꯑꯁꯨꯝꯅ ꯍꯥꯏꯔꯛꯄꯗ ꯅꯨꯡꯁꯤꯁꯅꯥꯅ, "ꯍꯩꯃꯥ, ꯀꯩꯗꯧꯕꯒꯤ ꯈꯪꯉꯣꯏꯗꯣꯏꯅꯣ? ꯂꯥꯛꯑꯝꯃꯤꯕꯗꯣ ꯌꯨ ꯐꯨꯟꯗꯅꯤ ꯉꯥꯎꯔꯒ ꯂꯥꯛꯑꯝꯃꯤꯗꯣ꯫ ꯅꯨꯃꯤꯗꯥꯡ ꯋꯥꯏꯔꯝꯁꯤꯗ ꯀꯩ ꯀꯥꯟꯗꯕꯗ?" "ꯍꯣꯏꯅꯦ, ꯍꯣꯏꯅꯦ, ꯆꯪꯉꯣꯅꯦ꯫ ꯃꯁꯤꯒꯤ ꯅꯨꯄꯤꯁꯤꯒ ꯉꯥꯡꯅꯕ ꯉꯝꯖꯄꯣꯟꯇꯦꯗ꯫" ꯑꯁꯨꯝꯅ ꯍꯥꯏꯔꯒ ꯄꯤꯕꯥꯔꯦꯜ ꯊꯣꯡꯒꯥꯜ ꯊꯣꯛꯈꯤꯒꯦ ꯇꯧꯔꯛꯄꯗ ꯅꯨꯡꯁꯤꯁꯅꯥꯅ, "ꯅꯨꯡꯉꯥꯏꯅꯦꯕ ꯉꯁꯤꯗꯤ꯫ ꯍꯜꯂꯛꯄꯗꯅꯦ, ꯑꯩꯁꯦ ꯂꯩꯔꯝꯃꯔꯣꯏꯗꯕꯅꯤ꯫" ꯑꯗꯨꯝꯅ ꯍꯥꯏꯔꯛꯄꯗ ꯄꯤꯕꯥꯔꯦꯜꯅ, "ꯍꯥꯏ, ꯑꯩ ꯆꯠꯂꯣꯏꯅꯦ꯫ ꯊꯣꯡꯒꯥꯜ ꯐꯥꯎꯕꯗꯪ ꯌꯦꯡꯉꯨꯈꯤꯒꯦ ꯇꯧꯕꯅꯤ꯫ ꯑꯩꯗ ꯆꯠꯆꯔꯔꯣꯏꯗ꯫" ꯑꯁꯨꯝꯅ ꯍꯥꯏꯔꯒ ꯄꯤꯕꯥꯔꯦꯜ ꯄꯔꯞ ꯄꯔꯞ ꯑꯃꯨꯛ ꯆꯪꯁꯤꯟꯗꯨꯅ ꯏꯃꯨꯡꯗ ꯇꯨꯝꯈ꯭ꯔꯤ꯫ ꯅꯨꯡꯁꯤꯁꯅꯥꯁꯨ ꯏꯃꯨꯡꯗ ꯆꯪꯂꯛꯏ꯫ ꯑꯁꯨꯝꯅ ꯇꯧꯗꯨꯅ ꯃꯇꯝ ꯑꯗꯨ ꯍꯧꯈ꯭ꯔꯤ꯫ ꯃꯊꯪꯒꯤ ꯅꯨꯃꯤꯠꯀꯤ ꯅꯣꯡꯉꯥꯜꯂꯝꯗꯥꯏꯒꯤ ꯃꯇꯝꯅꯤ꯫ ꯉꯔꯥꯡꯒꯤ ꯃꯇꯝ ꯑꯗꯨꯃꯛꯇꯗ ꯄꯤꯕꯥꯔꯦꯜ ꯍꯧꯒꯠꯂꯛꯂꯦ꯫ ꯑꯗꯨꯗꯨꯒ ꯃꯍꯥꯛꯅ ꯄꯔꯞ ꯄꯔꯞ ꯂꯣꯏꯁꯤꯟ ꯈꯣꯠꯆꯤꯟꯗꯨꯅ ꯇꯧꯔꯛꯂꯤ꯫ ꯅꯨꯡꯁꯤꯁꯅꯥꯅ, "ꯀꯗꯥꯏꯗ ꯑꯃꯨꯛ ꯆꯠꯀꯗꯧꯔꯤꯕꯅꯣ? ꯅꯨꯃꯤꯠ ꯈꯨꯗꯤꯡꯒꯤ ꯁꯨꯃꯥꯏꯅ ꯉꯟꯇꯥ ꯉꯟꯇꯥ ꯆꯠꯂꯤꯕꯁꯤꯕꯨ ꯀꯔꯤꯒꯤꯅꯣ?" ꯍꯥꯏꯗꯨꯅ ꯍꯪꯉꯤ꯫ ꯄꯤꯕꯥꯔꯦꯜꯅ, "ꯍꯥꯏ, ꯆꯠꯂꯝꯗꯥꯏ ꯈꯣꯠꯂꯝꯗꯥꯏꯗ ꯑꯗꯨꯃꯥꯏꯅꯅꯦ ꯁꯧ ꯁꯧ ꯇꯧꯔꯛꯀꯅꯨ꯫ ꯆꯠꯊꯣꯛ ꯈꯣꯠꯇꯣꯛꯄꯗꯅꯦ ꯌꯥꯏꯐ ꯃꯪꯒꯣꯜ ꯑꯣꯏꯔꯣꯏꯀꯣ ꯏꯕꯣ꯫ ꯍꯥꯏ, ꯑꯩꯅ ꯆꯠꯂꯤꯕ ꯊꯕꯛꯁꯤ ꯆꯠꯇ ꯌꯥꯗꯗꯅ ꯆꯠꯂꯤꯕꯅꯤ꯫ ꯀꯔꯤꯒꯨꯝꯕ ꯑꯃ ꯈꯟꯗꯨꯅ ꯆꯠꯂꯤꯕꯅꯤ꯫ ꯑꯩ ꯑꯍꯩꯕ ꯑꯐꯥꯎꯕ ꯃꯥꯏꯕ ꯑꯃ ꯑꯣꯏꯗꯕ ꯌꯥꯗꯕꯅꯤ꯫ ꯃꯌꯥꯝꯅ ꯑꯩꯕꯨ ꯂꯩꯔꯛ ꯃꯥꯏꯕ ꯍꯥꯏꯅꯒꯦꯔꯥ, ꯈꯨꯜꯂꯛ ꯃꯥꯏꯕ ꯍꯥꯏꯅꯒꯦꯔꯥ, ꯍꯥꯏꯅꯤꯡꯕ ꯃꯈꯩ ꯍꯥꯏꯅꯖꯁꯅꯨ꯫ ꯑꯩꯅ ꯌꯦꯡꯕꯗ ꯐꯠꯇ꯭ꯔꯤꯕꯗꯨ ꯀꯅꯥꯒꯨꯝꯕ ꯑꯃꯅ ꯂꯧꯁꯤꯟꯅꯗꯨꯅ ꯑꯩꯅ ꯂꯥꯌꯦꯡꯉꯤꯕꯗꯨ ꯐꯍꯟꯗ꯭ꯔꯤꯕꯅꯤ꯫ ꯂꯧꯁꯤꯜꯂꯤꯕ ꯃꯤ ꯑꯗꯨ ꯑꯩꯅ ꯍꯦꯛ ꯈꯪꯂꯛꯄꯒ ꯁꯣꯔ ꯊꯠꯀꯗꯧꯔꯤꯕꯅꯤ꯫ ꯑꯩ ꯆꯠꯂꯦ, ꯑꯩ ꯆꯠꯂꯦ꯫ ꯅꯪꯒ ꯉꯥꯡꯅꯕꯗ ꯃꯇꯝ ꯃꯥꯡꯅꯅꯕꯅꯤ꯫" ꯑꯁꯨꯝꯅ ꯍꯥꯏꯔꯝꯂꯒ ꯄꯤꯕꯥꯔꯦꯜ ꯄꯔꯞ ꯄꯔꯞ ꯊꯣꯔꯛꯂꯤ꯫ ꯑꯗꯨꯒ ꯉꯔꯥꯡꯒꯤ ꯃꯇꯧꯒꯨꯝ ꯂꯂꯣꯟꯕꯤ ꯒꯥꯔꯤꯗ ꯌꯥꯎꯔꯛꯇꯨꯅ ꯑꯃꯥꯏꯕ ꯈꯩꯕꯥꯛꯁꯅꯥꯒꯤ ꯃꯅꯥꯛꯇ ꯂꯥꯛꯂꯔꯤ꯫ ꯃꯇꯝ ꯑꯗꯨꯗ ꯉꯔꯥꯡ ꯊꯣꯛꯈꯤꯕ ꯊꯧꯗꯣꯛꯁꯤꯡ ꯑꯗꯣ ꯂꯣꯏꯅꯃꯛ ꯄꯤꯕꯥꯔꯦꯜꯅ ꯈꯪꯂꯕꯅꯤꯅ ꯃꯍꯥꯛꯅ ꯍꯦꯛ ꯌꯧꯁꯤꯜꯂꯛꯄꯒ ꯃꯍꯥꯛꯀꯤ ꯑꯣꯖꯥ ꯈꯩꯕꯥꯛꯁꯅꯥꯕꯨ ꯀꯧꯔꯨꯗ꯭ꯔꯤ꯫ ꯁꯨꯃꯥꯡ ꯑꯗꯨꯗ ꯉꯥꯏꯍꯥꯛ ꯂꯦꯞꯂꯒ ꯂꯩꯔꯤ꯫ ꯑꯗꯨꯒ ꯊꯣꯡ ꯑꯗꯨꯗ ꯆꯪꯁꯤꯟꯗꯨꯅ ꯀꯣꯛ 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 ꯊꯤꯜꯂꯒ, "ꯑꯣꯖꯥ, ꯑꯩ ꯂꯥꯛꯂꯦ꯫ ꯅꯨꯃꯤꯠ ꯊꯣꯛꯇ꯭ꯔꯤꯉꯩꯁꯤꯗ ꯑꯩꯕꯨ ꯇꯝꯕꯤꯔꯣ꯫" ꯑꯁꯨꯝꯅ ꯍꯥꯏꯔꯨꯕꯗ ꯃꯅꯨꯡꯂꯣꯝꯗꯒꯤ ꯍꯅꯨꯕꯤ ꯑꯃꯒꯤ ꯈꯣꯟꯖꯦꯜꯗ, "ꯍꯩ, ꯀꯅꯥꯅꯣꯅꯦ ꯅꯣꯡ ꯐꯥꯎꯕ ꯉꯥꯟꯗ꯭ꯔꯤꯉꯩ ꯑꯁꯤꯗ ꯁ꯭ꯋꯥꯏꯁꯤꯗ ꯇꯝꯅꯔꯤꯕꯁꯤꯕꯣ?" ꯄꯤꯕꯥꯔꯦꯜ ꯍꯅꯨꯕꯤ ꯑꯗꯨꯒꯤ ꯈꯣꯟꯖꯦꯜ ꯇꯥꯕꯗ ꯏꯉꯛ ꯉꯛꯅ, "ꯀꯔꯤꯅꯣꯅꯦ? ꯑꯩꯒꯤ ꯑꯣꯖꯥ ꯃꯥꯏꯕ ꯈꯩꯕꯥꯛꯁꯅꯥꯁꯤ, ꯃꯥꯁꯤ ꯍꯅꯨꯕꯤ ꯑꯣꯟꯕꯁꯨ ꯉꯝ ꯃꯥꯜꯂꯦ꯫ ꯑꯩꯅ ꯂꯥꯛꯄ ꯃꯇꯝꯗ ꯍꯅꯨꯕꯤ ꯑꯃ ꯍꯦꯛ ꯍꯦꯛ ꯎꯔꯤꯕꯗꯨ ꯃꯍꯥꯛꯀꯤ ꯅꯨꯄꯤ ꯑꯣꯏꯔꯕ ꯖꯥꯠꯂꯥ? ꯅꯠꯇ꯭ꯔꯒꯅ ꯃꯍꯥꯛꯅ ꯑꯣꯜꯂꯤꯕ ꯖꯥꯠꯂꯥ? ꯃꯍꯥꯛꯀꯤ ꯅꯨꯄꯤꯗꯨ ꯂꯩꯈꯤꯗ꯭ꯔꯦ ꯍꯥꯏꯗꯅ ꯑꯩꯒꯤ ꯑꯣꯖꯥꯁꯤꯡꯅꯗꯤ ꯍꯥꯏꯕꯤꯔꯛꯏꯗ꯫" "ꯍꯥꯏ, ꯀꯅꯥꯅꯣꯅꯦ ꯊꯣꯡꯒꯤ ꯋꯥꯡꯃꯗ ꯃꯨꯔꯨꯝ ꯃꯨꯔꯨꯝ ꯁꯣꯜꯂꯤꯕꯗꯨꯕꯣ?" "ꯏꯕꯣꯛ, ꯑꯩꯅꯤ꯫ ꯑꯣꯖꯥ ꯈꯩꯕꯥꯛꯁꯅꯥꯕꯨ ꯍꯧꯒꯠꯄꯤꯈ꯭ꯔꯕ꯭ꯔꯣ?" "ꯍꯥꯏ, ꯃꯥꯗꯤ ꯂꯩꯈꯤꯗꯕ ꯀꯨꯏꯔꯦ꯫ ꯅꯨꯃꯤꯠ ꯅꯤꯅꯤ ꯍꯨꯝꯅꯤꯕꯨ ꯐꯥꯔꯝꯂꯒꯅꯤ꯫" "ꯑꯦ, ꯀꯩꯅꯣꯗꯤ ꯏꯕꯣꯛ, ꯑꯩꯒ ꯉꯔꯥꯡꯗ ꯊꯦꯡꯅꯗ꯭ꯔꯤꯕꯅꯤꯗ꯫" "ꯑꯣ, ꯑꯗꯨ ꯑꯣꯏꯔꯒꯅ ꯁꯨꯃꯥꯡꯗ ꯂꯩꯔꯝꯃꯨ꯫ ꯊꯣꯛꯂꯛꯑꯒꯦ, ꯊꯣꯛꯂꯛꯑꯒꯦ꯫" ꯑꯗꯨꯝꯅ ꯍꯥꯏꯔꯛꯄꯗ ꯄꯤꯕꯥꯔꯦꯜ ꯄꯨꯡꯉꯥꯎ ꯉꯥꯎꯏ, ꯄꯨꯡꯉꯛ ꯉꯛꯏ꯫ "ꯀꯔꯤꯅꯣ ꯇꯧꯔꯤꯕꯁꯤꯕꯣ?" ꯍꯥꯏꯗꯨꯅ ꯄꯤꯕꯥꯔꯦꯜ ꯁꯨꯃꯥꯡꯗ ꯄꯔꯞ ꯄꯔꯞ ꯀꯨꯝꯊꯔꯒ ꯀꯔꯤꯕꯨ ꯊꯣꯛꯂꯒꯕ ꯍꯥꯏꯗꯨꯅ ꯂꯦꯞꯂꯒ ꯉꯥꯏꯍꯥꯛ ꯂꯩꯔꯤ꯫ ꯃꯇꯝ ꯑꯗꯨꯗ ꯈꯩꯕꯥꯛꯁꯅꯥ ꯇꯞꯅ ꯊꯣꯡ ꯍꯥꯡꯗꯨꯅ ꯊꯣꯔꯛꯂꯤ꯫ ꯑꯗꯨꯒ ꯌꯥꯝꯅ ꯆꯤꯡ ꯂꯦꯝꯅ ꯁꯨꯃꯥꯡ ꯑꯗꯨꯒꯤ ꯃꯇꯥꯏꯗ ꯂꯩꯕ ꯅꯥꯄꯤ ꯃꯔꯛ ꯈꯔꯗ ꯁꯨꯔꯨ ꯁꯨꯔꯨ ꯅꯩꯁꯤꯟꯗꯨꯅ ꯐꯝꯈ꯭ꯔꯦ꯫ ꯑꯗꯨꯒ "ꯍꯩ, ꯁꯤꯗ ꯂꯥꯎꯅꯦ ꯅꯪꯕꯨ꯫ ꯑꯩꯅ ꯐꯝꯂꯤꯕ ꯖꯒꯥ ꯑꯁꯤꯗ ꯆꯪꯁꯤꯜꯂꯛꯀꯦꯗꯤ ꯂꯩꯇ꯭ꯔꯒ, ꯅꯠꯇꯦ, ꯏꯉꯛ ꯉꯛꯅ ꯑꯩꯅ ꯃꯤꯇ꯭ꯔꯪ ꯇꯧꯔꯒ ꯅꯪꯅ ꯌꯦꯡꯕꯗꯧꯅ ꯌꯦꯡꯂꯤꯕꯗꯨꯕꯨ ꯀꯔꯤꯒꯤꯅꯣ ꯍꯥꯏꯕꯅꯤ? ꯂꯥꯎ, ꯂꯥꯎ, ꯂꯥꯎ꯫ ꯅꯨꯃꯤꯠ ꯊꯣꯛꯀꯗꯕ ꯄꯨꯡ 1 2ꯗ ꯉꯥꯏꯁꯤꯜꯂꯛꯂꯕꯅꯤ꯫ ꯀꯔꯤ ꯀꯔꯤꯅꯣ ꯈꯪꯅꯤꯡꯕ ꯍꯩꯅꯤꯡꯕꯁꯤꯡ ꯑꯗꯨ ꯑꯩꯉꯣꯟꯗ ꯍꯥꯏꯔꯛꯂꯣ꯫ ꯁꯠ ꯁꯠ ꯍꯩꯍꯟꯒꯗꯧꯔꯤꯕꯅꯤ꯫ ꯑꯥꯏ, ꯅꯪꯁꯦ ꯑꯩꯅ ꯌꯥꯝ ꯅꯨꯡꯁꯤꯅꯦ ꯏꯕꯣ꯫" "ꯍꯣꯏ ꯑꯣꯖꯥ꯫ ꯑꯗꯨ ꯑꯣꯖꯥ, ꯀꯔꯤꯒꯨꯝꯕ ꯑꯝꯇ꯫" "ꯀꯔꯤꯅꯣ? ꯍꯪꯉꯨ, ꯍꯪꯉꯨ꯫ ꯍꯪꯕ ꯍꯧꯔꯒꯦ ꯍꯥꯏꯕ꯭ꯔꯣ?" "ꯑꯣꯖꯥ, ꯑꯗꯨꯒꯤ ꯅꯠꯆꯗꯦ꯫ ꯍꯧꯖꯤꯛꯇ ꯑꯩꯅ ꯊꯣꯡ ꯊꯤꯜꯂꯒ ꯀꯧꯔꯨꯕꯗ ꯍꯅꯨꯕꯤ ꯑꯃꯒꯤ ꯈꯣꯟꯖꯦꯜ ꯑꯃ ꯇꯥꯈꯤꯕꯗꯨꯕꯨ꯫" "ꯑꯣ, ꯑꯗꯨꯔꯥ? ꯁꯨꯝꯗꯧꯕꯅꯤ ꯏꯕꯨꯡꯉꯣ꯫ ꯌꯨꯝ ꯑꯁꯤꯗ ꯅꯍꯥꯛꯀꯤ ꯅꯟꯗꯣꯟ ꯍꯥꯏꯒꯗ꯭ꯔꯥ, ꯅꯅꯦ ꯍꯥꯏꯒꯗ꯭ꯔꯥ, ꯅꯕꯣꯛ ꯍꯥꯏꯒꯗ꯭ꯔꯥ, ꯃꯗꯨ ꯂꯩꯈꯤꯗꯕ ꯅꯨꯃꯤꯠ ꯅꯤꯅꯤ ꯍꯨꯝꯅꯤ ꯁꯨꯔꯦ꯫ ꯃꯥꯒꯤ ꯊꯋꯥꯏ ꯃꯔꯦꯜꯗꯨ ꯑꯩꯅ ꯐꯥꯖꯤꯜꯂꯒ ꯂꯩꯃꯤꯟꯅꯔꯤꯕꯅꯤꯀꯣ꯫ ꯃꯁꯤ ꯃꯤ ꯈ꯭ꯋꯥꯏꯅ ꯇꯧꯍꯩꯕ ꯊꯕꯛꯇꯤ ꯅꯠꯇꯦ꯫ ꯑꯗꯨꯕꯨꯅꯦ ꯍꯩ, ꯀꯥꯎꯕ ꯉꯝꯗꯦꯅꯦ ꯍꯩ, ꯅꯕꯣꯛ ꯍꯥꯏꯒꯗ꯭ꯔꯥ, ꯅꯅꯦ ꯍꯥꯏꯒꯗ꯭ꯔꯥ, ꯃꯗꯣ ꯆꯐꯨ ꯃꯆꯦꯠ ꯆꯦꯒꯥꯏ ꯃꯆꯦꯠꯇ ꯍꯧꯃꯤꯟꯅꯔꯛꯂꯒ ꯀꯨꯗ ꯂꯣꯏꯁꯤꯟꯈ꯭ꯔꯤꯕꯅꯤ꯫ ꯈꯪꯗ꯭ꯔꯦ ꯏꯕꯨꯡꯉꯣ, ꯅꯣꯡꯃꯇ ꯃꯍꯥꯛꯅ ꯆꯥꯅꯤꯡꯕ ꯏꯟꯁꯥꯡ ꯑꯃꯠꯇꯁꯨ ꯄꯤꯖꯈꯤꯗꯦ, ꯁꯦꯠꯅꯤꯡꯕ ꯃꯐꯤ ꯑꯃꯠꯇꯁꯨ ꯂꯩꯕꯤꯈꯤꯗꯦ꯫ ꯃꯥꯒꯤ ꯍꯦꯛ ꯍꯥꯏꯕꯕꯨ ꯑꯩꯅ ꯃꯥꯏꯕ ꯇꯝꯕ ꯆꯠꯂꯨꯔꯒ ꯍꯜꯂꯛꯑꯒ ꯏꯁꯧ ꯈꯔ ꯈꯔ ꯂꯥꯡꯂꯝꯃꯤ꯫ ꯃꯗꯨꯗ ꯑꯩꯅ ꯃꯍꯥꯛꯀꯤ ꯃꯅꯥ ꯑꯣꯏꯅ ꯈꯔ ꯈꯔ ꯐꯨꯕꯤꯈꯤꯕꯅꯤ꯫ ꯃꯗꯨ ꯃꯉꯥꯏꯔꯦ ꯃꯉꯣꯟꯗ ꯑꯩꯅ ꯇꯧꯕꯤꯈꯤꯕ ꯍꯥꯏꯕꯕꯨ꯫ ꯁꯤꯗꯒꯤ ꯍꯦꯟꯕ ꯊꯣꯏꯗꯣꯛꯄ ꯃꯁꯛ ꯈꯪꯕ ꯑꯩꯅ ꯇꯧꯈꯤꯕ ꯂꯩꯇꯦ꯫ ꯑꯃꯒ ꯂꯩꯔꯦ꯫ ꯉꯍꯥꯟꯋꯥꯏ ꯃꯍꯥꯛꯅ ꯂꯥꯛꯄ ꯅꯧꯔꯤꯉꯩ ꯑꯩꯅ ꯃꯥꯏꯕ ꯀꯟꯅ ꯇꯝꯈꯠꯂꯛꯄ ꯃꯇꯝ ꯑꯗꯨꯗ ꯃꯍꯥꯛꯁꯤ ꯌꯥꯝꯅ ꯀꯟꯅ ꯏꯁꯧ ꯂꯥꯡꯈꯤ꯫ ꯃꯇꯝ ꯑꯗꯨꯗ ꯑꯩꯅ ꯁꯥꯎꯗꯅ ꯃꯈꯖꯥꯏ ꯑꯃꯣꯟꯕꯗꯨꯗ ꯑꯩꯒꯤ ꯆꯩꯔꯣꯡ ꯃꯥꯟꯕ ꯈꯨꯄꯥꯛ ꯑꯁꯤꯅ ꯑꯃꯨꯛꯇꯪ ꯊꯥꯖꯤꯟꯕꯕꯨ ꯂꯦꯛꯊꯈꯤꯒꯗꯅ ꯏꯁꯤꯡ ꯊꯥꯔꯒ ꯂꯥꯛꯅꯈꯤ꯫ ꯃꯗꯨꯗꯒꯤꯗꯤ ꯃꯍꯥꯛꯀꯤ ꯑꯣꯏ ꯊꯪꯕ ꯃꯅꯥꯗꯣ ꯄꯪꯉꯒ ꯑꯗꯨꯃꯛ ꯂꯩꯈ꯭ꯔꯕꯅꯤ꯫ ꯃꯁꯤ ꯃꯉꯥꯏꯔꯦ ꯃꯉꯣꯟꯗ ꯑꯩꯅ ꯂꯩꯇ ꯂꯩꯇ ꯇꯧꯈꯤꯕ ꯈꯨꯗꯣꯜ ꯍꯥꯏꯔꯒꯗꯤꯀꯣ꯫ ꯑꯁ, ꯑꯣꯖꯥꯒꯤ ꯋꯥꯔꯤꯁꯤꯁꯨ ꯇꯥꯕꯗ ꯁꯥꯎꯕꯤꯡ ꯁꯥꯎꯕꯤꯡ ꯃꯆꯤꯡ ꯏꯀꯥ ꯀꯥꯗꯅ ꯅꯨꯡꯉꯥꯏꯔꯤ ꯍꯥꯏꯇꯥꯔꯦ꯫ ꯑꯣ, ꯍꯣꯏ, ꯑꯗꯨꯝꯕ ꯇꯧꯕ꯭ꯔꯥ? ꯑꯣ, ꯍꯣꯏ ꯑꯣꯖꯥ꯫ ꯑꯗꯣ ꯑꯩꯉꯣꯟꯗ ꯉꯁꯤ ꯇꯝꯕꯤꯒꯗꯧꯔꯤꯕ ꯂꯩꯋꯥ ꯃꯟꯇ꯭ꯔꯁꯤꯕꯨ ꯀꯔꯝꯕ ꯑꯣꯏꯔꯕꯅꯣ? "ꯑꯗꯨꯗꯤ ꯏꯕꯨꯡꯉꯣ, ꯅꯪꯅ ꯁꯤ ꯇꯝꯕꯤꯌꯨ, ꯁꯤ ꯇꯝꯕꯤꯌꯨ ꯍꯥꯏꯔꯒ ꯑꯩꯅ ꯇꯝꯒꯗꯕꯅꯤꯅꯦ꯫ ꯑꯩꯅ ꯇꯝꯅꯤꯡ ꯇꯝꯅꯤꯡꯕꯗꯨ ꯇꯝꯃꯨ ꯍꯥꯏꯔꯒꯗꯤ, ꯅꯪ ꯅꯨꯄꯤ ꯐꯥꯕꯒꯤ ꯂꯦꯋꯥ ꯇꯝꯒꯦꯔꯣ?" "ꯑꯦ, ꯑꯣꯖꯥ, ꯑꯗꯨꯗꯤ ꯑꯩ ꯍꯩꯅꯗꯦꯗ꯫" "ꯇꯣ, ꯑꯗꯨꯅꯤ꯫ ꯅꯨꯄꯤ ꯐꯥꯕꯒꯤ ꯂꯦꯋꯥ, ꯅꯨꯄꯤ ꯀꯥꯏꯅꯕꯒꯤ ꯂꯦꯋꯥ, ꯅꯨꯄꯤ ꯊꯨꯡꯅꯍꯟꯕꯒꯤ ꯂꯦꯋꯥ, ꯖꯥꯠ ꯖꯥꯠ ꯂꯩꯈ꯭ꯔꯕ ꯖꯥꯠꯅꯤ꯫ ꯑꯩ, ꯅꯪꯅ ꯈꯪꯅꯤꯡꯕꯗꯣ ꯑꯩꯉꯣꯟꯗ ꯍꯥꯏꯌꯨ, ꯇꯝꯕꯤꯒꯗꯧꯔꯤꯕꯅꯤꯅꯦ꯫ ꯈ꯭ꯋꯥꯏꯗꯒꯤ ꯍꯩꯕ ꯃꯥꯏꯕꯁꯤꯡꯒꯤ ꯃꯅꯨꯡꯗ ꯑꯩꯁꯨ ꯑꯃ ꯆꯜꯂꯕꯅꯤꯅꯦ꯫ ꯃꯁꯤꯗꯕꯨ ꯑꯣꯏꯅꯕ ꯍꯣꯠꯅꯕꯗ ꯑꯩꯁꯦ ꯏꯔꯨ ꯏꯌꯥꯡ ꯇꯦꯛꯂꯤꯕꯅꯤ꯫ ꯁꯤꯕꯗꯤ ꯉꯍꯥꯟꯅ ꯌꯥꯔꯕꯅꯤ ꯑꯩꯁꯦ꯫ ꯃꯤꯑꯣꯏꯕꯗꯒꯤꯅꯦ, ꯀꯅꯥ ꯀꯅꯥꯗꯒꯤ ꯑꯩꯅ ꯈꯪꯍꯟꯗꯅ ꯃꯥꯒꯤ ꯃꯥꯒꯤ ꯄꯨꯟꯁꯤꯁꯤꯡꯗꯣ ꯑꯩꯅ ꯆꯍꯤ ꯑꯃꯅꯤ ꯑꯃꯅꯤ ꯍꯨꯔꯥꯜꯂꯦ ꯍꯥꯏꯔꯒ ꯍꯧꯖꯤꯛ ꯐꯥꯎꯕ ꯍꯤꯡꯂꯤꯕꯁꯤꯅꯤ꯫ ꯅꯪꯉꯣꯟꯗꯒꯤꯁꯨ ꯅꯪꯅ ꯉꯍꯥꯟ ꯂꯥꯛꯂꯝꯕ ꯅꯨꯃꯤꯠꯇꯣ, ꯑꯗꯨꯗꯒꯤ ꯆꯍꯤ 3 ꯍꯨꯔꯥꯟꯈ꯭ꯔꯕꯅꯤꯅꯦ ꯏꯕꯣ꯫" "ꯑꯦ, ꯀꯩꯅꯣ ꯍꯥꯏꯁꯤꯕꯣ ꯑꯣꯖꯥ? ꯑꯩꯉꯣꯟꯗꯒꯤ ꯆꯍꯤ 3 ꯍꯨꯔꯥꯟꯈ꯭ꯔꯕꯣ ꯑꯣꯖꯥ?" "ꯑꯦ, ꯄꯥꯈꯠꯀꯅꯨ, ꯄꯥꯈꯠꯀꯅꯨ꯫ ꯅꯪꯒꯤꯗꯨꯗꯤ ꯀꯔꯤꯁꯨ ꯂꯩꯕ ꯅꯠꯇꯦ꯫ ꯑꯩꯅ ꯑꯇꯣꯞꯄ ꯑꯆꯧ ꯑꯁꯥꯡ ꯑꯩꯕꯨ ꯅꯨꯡꯁꯤꯗꯕꯁꯤꯡꯗꯒꯤ ꯁꯠꯂꯤꯕꯁꯤꯗꯤ ꯆꯍꯤ 5, 6, 10ꯃꯨꯛꯀ ꯁꯠꯄ ꯌꯥꯎꯔꯤ ꯄꯣꯠꯅꯤꯗ꯫ ꯑꯩꯁꯤ ꯏꯕꯨꯡꯉꯣ, ꯆꯍꯤ 47 ꯁꯨꯔꯛꯄꯗ ꯁꯤꯌꯨ ꯍꯥꯏꯕ ꯂꯩꯕꯅꯤ꯫ ꯃꯗꯨ ꯍꯧꯖꯤꯛ ꯐꯥꯎꯕ ꯍꯤꯡꯂꯤꯕ ꯑꯁꯤꯅꯤ꯫ ꯑꯩꯒꯤ ꯗꯁꯥ ꯂꯥꯡꯕꯟꯒꯥꯁꯦ ꯃꯤꯉꯣꯟꯗ ꯄꯪꯊꯩꯗ ꯊꯩꯗꯣꯛꯄ ꯖꯥꯠꯅꯤꯗ꯫ ꯈꯔ ꯂꯩꯔꯗꯤ ꯑꯩꯒꯤ ꯗꯁꯥ ꯂꯥꯡꯕꯟꯒꯥꯁꯤ ꯅꯉꯣꯟꯗ ꯊꯩꯖꯤꯜꯂꯛꯀꯗꯧꯔꯤꯕꯅꯤ꯫" "ꯑꯦ, ꯀꯔꯤꯅꯣ ꯍꯥꯏꯁꯤ ꯃꯁꯤꯒꯤ ꯑꯣꯖꯥ ꯀꯣꯛꯆꯥꯛꯁꯤꯅ ꯍꯥꯏꯁꯤꯕꯣ? ꯃꯥꯒꯤ ꯅꯨꯄꯤꯕꯨ ꯈꯨꯗꯣꯜ ꯇꯧꯒꯦꯅ ꯈꯨꯄꯥꯛꯅ ꯊꯥꯔꯒ꯫ ꯑꯩꯕꯨ ꯌꯨꯝꯗ ꯍꯜꯍꯧꯕꯅ ꯐꯒꯗꯧꯔꯤꯕ꯭ꯔꯥ? ꯃꯥꯅ ꯈꯔꯒ ꯍꯩꯔꯦ, ꯃꯥꯒꯤ ꯗꯁꯥ ꯂꯥꯡꯕꯟ ꯄꯨꯝꯅꯃꯛ ꯂꯣꯏꯅꯃꯛ ꯊꯪꯖꯤꯜꯂꯛꯇꯅ ꯍꯣꯔꯦꯟ ꯌꯨꯝ ꯌꯧꯕ ꯅꯪꯗꯅ ꯊꯣꯡ ꯅꯤꯄꯥꯟ ꯀꯥꯟꯁꯤꯟꯕꯗ ꯁꯤꯔꯦꯗꯣ ꯇꯧꯗꯣꯔꯤꯕ꯭ꯔꯥ ꯀꯔꯤꯅꯣ? ꯑꯩ, ꯀꯩꯗꯧꯔꯦ ꯅꯪ ꯃꯨꯔꯨꯡ ꯃꯨꯔꯨꯡ ꯁꯣꯜꯂꯤꯕꯗꯤ?" "ꯑꯣꯖꯥ, ꯁꯨꯝꯗꯧꯕꯅꯤ, ꯑꯩꯅ ꯍꯥꯏꯅꯤꯡꯉꯤꯁꯤꯅ ꯑꯇꯩ ꯑꯃꯒꯤ ꯅꯠꯇꯦ꯫" "ꯑꯗꯨ ꯍꯥꯏꯌꯨꯗꯅꯗꯣ꯫" "ꯑꯣꯖꯥ, ꯃꯤꯅ ꯑꯩꯉꯣꯟꯗꯒꯤ ꯄꯨꯟꯁꯤꯔꯣꯟꯁꯤ ꯅꯤꯕ ꯉꯝꯗꯅꯕ ꯑꯃꯗꯤ ꯗꯁꯥ ꯂꯥꯡꯕꯟ ꯍꯥꯞꯆꯤꯜꯂꯛꯄ ꯉꯝꯗꯅꯕ ꯂꯩꯋꯥꯗꯨ, ꯍꯥꯏꯗꯤ ꯉꯥꯛꯊꯣꯛꯅꯕ ꯂꯩꯋꯥꯗꯨ, ꯃꯗꯨ ꯍꯥꯟꯅ ꯇꯝꯕꯤꯗꯕ ꯌꯥꯗ꯭ꯔꯦ ꯑꯣꯖꯥ꯫" "ꯑꯦ, ꯑꯩ, ꯅꯨꯡꯉꯥꯏꯅꯦ ꯏꯕꯨꯡꯉꯣ ꯅꯪꯒꯤ ꯋꯥꯔꯤꯁꯦ, ꯍꯥ? ꯍꯩ, ꯐꯥꯒꯤ ꯇꯧꯕꯅꯤꯅꯦ꯫ ꯀꯗꯥꯏꯗꯒꯤ ꯑꯗꯨꯒꯤ ꯂꯩꯋꯥꯗꯨ ꯂꯩꯔꯕꯗꯤ ꯑꯩꯈꯣꯏ ꯃꯥꯏꯕꯁꯤꯗꯤ, ꯅꯠꯇꯦ, ꯁꯤꯕ ꯅꯥꯏꯗ꯭ꯔꯕ, ꯂꯣꯝꯕ ꯅꯥꯏꯗ꯭ꯔꯕ ꯄꯨꯟꯁꯤ ꯑꯃ ꯍꯥꯏꯕꯗꯨ ꯑꯣꯏꯔꯦꯗꯅ ꯏꯄꯣ꯫ ꯑꯩꯅ ꯑꯗꯨ ꯉꯝꯂꯒꯗꯕꯨ ꯍꯅꯨꯁꯜꯂꯛꯇꯅ ꯅꯄꯪꯁꯛ ꯎꯔꯤꯕꯁꯤ ꯑꯣꯏꯈꯤꯒꯗ꯭ꯔꯣ? ꯊꯤꯗ ꯑꯉꯥꯎꯕꯁꯤꯗꯤ꯫" ꯑꯣꯖꯥꯅ ꯂꯛꯅꯕꯗꯨꯗ ꯑꯩꯗꯤ ꯑꯋꯣꯏꯕ ꯃꯥꯜꯂꯨꯔꯦ꯫ ꯁꯤꯗꯅꯤ ꯑꯣꯖꯥ, ꯑꯆꯧ ꯑꯁꯥꯡ ꯐꯝꯅꯥꯏꯕ ꯃꯆꯤꯟ ꯆꯠꯄ ꯃꯤꯗꯤ ꯐꯥꯒꯤ ꯇꯧꯔꯨꯅꯣꯅ ꯍꯥꯏꯔꯤꯕꯁꯤ꯫ ꯃꯣꯏꯅ ꯍꯦꯛ ꯉꯥꯡꯕꯁꯤ ꯑꯁꯦꯡꯕꯗ ꯍꯦꯛꯇ ꯃꯥꯟꯕ꯫ ꯍꯣꯏ, ꯍꯣꯏ, ꯍꯣꯏ꯫ ꯑꯗꯣ ꯀꯩꯗꯧꯁꯦꯕ, ꯀꯩꯗꯧꯁꯦꯕ? ꯅꯨꯃꯤꯠ 4ꯅꯤ ꯉꯁꯤ ꯍꯧꯈ꯭ꯔꯕꯅꯤꯅ ꯅꯨꯃꯤꯠ 3ꯅꯤ ꯈꯛꯇ ꯉꯥꯏꯔꯕꯅꯤ꯫ ꯑꯗꯣ ꯅꯪꯕꯨ ꯊꯥꯡꯖ ꯅꯨꯃꯤꯠꯇ ꯄꯣꯛꯄ, ꯊꯥꯡꯖ ꯅꯨꯃꯤꯠꯀꯤ ꯑꯍꯤꯡ ꯅꯣꯡꯌꯥꯏꯗ ꯁꯤꯕ ꯃꯤꯒꯤ ꯂꯨꯔꯦꯟ ꯍꯥꯏꯕꯗꯨ ꯅꯪ ꯐꯪꯗ꯭ꯔꯕ ꯅꯠꯇ꯭ꯔꯣ? ꯑꯣꯖꯥ, ꯑꯩ ꯊꯤꯕꯗꯤ ꯊꯤꯔꯛꯀꯦ꯫ ꯃꯗꯨꯕꯨ ꯍꯦꯛ ꯐꯪꯂꯕꯗꯤ ꯏꯕꯨꯡꯉꯣ, ꯑꯩꯅ ꯍꯦꯛ ꯂꯩꯔꯤꯕ ꯂꯩꯋꯥ ꯃꯟꯇ꯭ꯔ ꯄꯨꯝꯅꯃꯛ ꯑꯁꯤ ꯅꯪꯒꯤ ꯅꯀꯣꯛ ꯑꯁꯤꯗ ꯂꯣꯏꯅꯃꯛ ꯍꯥꯞꯆꯤꯟꯒꯗꯧꯔꯤꯕꯅꯤ꯫ ꯑꯦ, ꯑꯣꯖꯥ, ꯑꯗꯨꯕꯨ ꯌꯥꯒꯗ꯭ꯔꯅꯦ? ꯑꯩꯅ ꯃꯗꯨ ꯅꯤꯡꯁꯤꯡꯕ ꯐꯥꯎ ꯍꯥꯏꯕ ꯌꯥꯗ꯭ꯔꯕꯗꯤ? ꯑꯩ, ꯅꯪꯉꯣꯟꯗ ꯄꯥꯕꯒꯤ ꯃꯊꯧ ꯇꯥꯗꯦꯅꯦ꯫ ꯑꯩꯅꯅꯦ, ꯅꯪꯒꯤ ꯅꯀꯣꯛ ꯑꯁꯤꯗ ꯌꯣꯠꯄꯤ ꯑꯃ ꯊꯣꯛ ꯌꯨꯡꯈ꯭ꯔꯒ ꯂꯣꯏꯔꯦ꯫ ꯑꯦ, ꯀꯩꯅꯣ ꯍꯥꯏꯁꯤꯕꯨ ꯑꯣꯖꯥ? ꯀꯣꯛꯇꯕꯨ ꯌꯣꯠꯄꯤ ꯊꯥꯔꯕꯗꯤ ꯀꯔꯝꯍꯥꯏꯅ ꯍꯤꯡꯒꯗꯧꯔꯤꯕꯅꯣꯅꯦ? ꯏꯍꯦ, ꯃꯁꯤꯗꯤ ꯉꯥꯎꯏꯗꯅ꯫ ꯍꯩ, ꯑꯩꯅ ꯍꯥꯏꯕꯗꯤ ꯄ꯭ꯔꯃꯥꯟꯒꯤ ꯋꯥꯅꯤꯅꯦ꯫ ꯑꯁ, ꯅꯪꯒ ꯋꯥꯔꯤ ꯁꯥꯟꯅꯕꯁꯤꯕꯨ ꯈꯅꯥꯎ ꯀꯪꯉꯤ꯫ ꯍꯥꯏꯌꯨ, ꯍꯥꯏꯌꯨ, ꯅꯪꯅ ꯑꯄꯥꯝꯕ ꯇꯝꯅꯤꯡꯕꯗꯣ ꯍꯥꯏꯌꯨ꯫ ꯍꯣꯏ ꯑꯣꯖꯥ, ꯑꯩꯅ ꯈꯔ ꯚꯥꯞ ꯇꯥꯗꯕ ꯍꯥꯏꯗꯨ ꯊꯣꯛꯑꯦ꯫ ꯁꯨꯝꯗꯧꯕꯅꯤ ꯑꯣꯖꯥ, ꯑꯩꯒꯤ ꯏꯁꯥꯗ ꯃꯤꯅ ꯇꯤꯟꯀꯥꯞ ꯂꯩꯀꯥꯞ ꯑꯃꯗꯤ ꯑꯩꯅ ꯂꯥꯌꯦꯡꯕ ꯃꯤꯁꯤꯡꯁꯤ ꯍꯦꯛꯇꯃꯛ ꯁꯤꯍꯟꯕꯒꯨꯝꯕ, ꯉꯥꯎꯅ ꯐꯩꯅ ꯅꯥꯍꯟꯕꯒꯨꯝꯕ ꯍꯦꯛ ꯍꯦꯛ ꯇꯧꯕ, ꯑꯩꯉꯣꯟꯗ ꯌꯥꯝꯅ ꯆꯌꯦꯠꯅꯕ, ꯌꯥꯝꯅꯗꯤ ꯍꯩꯕ ꯃꯥꯏꯕ ꯑꯃ ꯂꯩ꯫ ꯑꯣꯖꯥꯅꯁꯨ ꯍꯥꯏꯕꯤꯈꯤꯔꯦꯗꯅ, ꯑꯩꯉꯣꯟꯗꯒꯤ ꯌꯥꯝꯅ ꯍꯩꯕ ꯍꯦꯜꯂꯤ, ꯃꯥꯗꯤ ꯂꯥꯏꯔꯩꯕꯥꯛ ꯌꯧꯕ ꯉꯝꯃꯦ ꯍꯥꯏꯗꯅ꯫ ꯃꯗꯨꯒꯤ ꯃꯥꯏꯕꯁꯤ ꯑꯩꯉꯣꯟꯗ ꯌꯥꯝꯅ ꯌꯦꯠꯂꯦ꯫ ꯑꯗꯨꯅ ꯍꯥꯏꯔꯤꯕ ꯃꯥꯏꯕꯁꯤ ꯀꯔꯝꯕ ꯃꯈꯜꯒꯤ ꯃꯥꯏꯕꯅꯣ, ꯀꯗꯥꯏꯋꯥꯏꯗ ꯂꯩꯕꯒꯦ ꯍꯥꯏꯕꯗꯨ ꯈꯪꯗꯣꯛꯅꯅꯕ ꯂꯩꯋꯥꯗꯨꯃ ꯍꯥꯟꯅ ꯇꯝꯕꯤꯗꯕ ꯌꯥꯗ꯭ꯔꯦ꯫ ꯑꯣ, ꯑꯗꯨꯅꯤꯗꯅ꯫ ꯉꯥꯏꯈꯣ, ꯅꯪꯅ ꯍꯥꯟꯅ ꯇꯝꯂꯨꯔꯤꯕꯁꯤ ꯀꯅꯥꯗꯗꯤ ꯇꯝꯂꯨꯏ, ꯏꯕꯨꯡꯉꯣ? ꯑꯣꯖꯥ, ꯑꯩ ꯑꯩꯈꯣꯏ ꯂꯩꯀꯥꯏꯗ ꯂꯩꯕ ꯑꯣꯖꯥ ꯑꯃꯈꯛ ꯂꯩ, ꯃꯉꯣꯟꯗ ꯇꯝꯖꯔꯨꯕꯅꯤ꯫ ꯑꯣ, ꯃꯥꯅꯗꯤ ꯁꯨꯒꯨꯝ ꯁꯨꯒꯨꯝꯕꯗꯤ ꯇꯝꯕꯤꯗꯕ꯭ꯔꯣ? ꯑꯣꯖꯥ, ꯃꯥꯗꯤ ꯁꯦꯡꯅ ꯍꯥꯏꯖꯩ, ꯃꯥꯗꯤ ꯂꯩꯋꯥ ꯃꯟꯇ꯭ꯔ ꯍꯤꯀꯥꯞ ꯇꯦꯡꯀꯥꯞ ꯚꯨꯠ ꯄ꯭ꯔꯦꯠꯀꯤ ꯂꯩꯕ ꯃꯔꯝꯁꯤ ꯀꯌꯥ ꯍꯩꯇꯦ꯫ ꯑꯗꯨꯅ ꯍꯤꯗꯥꯛ ꯂꯥꯡꯊꯛ, ꯍꯤꯡꯆꯥꯕꯤ ꯆꯪꯕ, ꯍꯦꯂꯣꯏ ꯑꯣꯛꯅꯕ ꯇꯥꯟꯊꯣꯛꯄ ꯑꯗꯨꯒꯨꯝꯕꯒꯤ ꯑꯣꯏꯅ ꯇꯝꯕꯤꯒꯦꯅ ꯇꯝꯕꯤꯈꯤꯕꯅꯤ꯫ ꯑꯗꯨꯗ ꯑꯩꯅ ꯑꯍꯦꯟꯕ ꯊꯥꯛ ꯁꯨꯝ ꯄꯥꯝꯖꯔꯛꯄꯅꯤꯃ꯫ ꯑꯣ, ꯐꯔꯦ, ꯐꯔꯦ꯫ ꯅꯪꯅ ꯍꯥꯏꯔꯤꯕ ꯂꯩꯋꯥꯗꯣ ꯇꯝꯕꯤꯔꯒꯦꯁꯦ꯫ ꯁꯨꯝꯗꯧꯒꯗꯕꯅꯤ꯫ ꯑꯩꯈꯣꯏꯅ ꯀꯅꯥꯒꯨꯝꯕ ꯃꯥꯏꯕ ꯑꯃ ꯑꯩꯈꯣꯏꯗ ꯑꯁꯨꯝꯅ ꯀꯥꯞꯂꯛꯂꯦ ꯇꯧꯔꯛꯂꯦ ꯍꯥꯏꯕꯗꯤ ꯌꯥꯝꯅ ꯂꯥꯏꯅ ꯈꯪꯗꯣꯛꯈ꯭ꯔꯦ꯫ ꯑꯗꯨꯒ ꯀꯅꯥꯒꯨꯝꯕ ꯃꯤꯑꯣꯏ ꯑꯃꯗ ꯑꯃꯥꯏꯕ ꯑꯃꯅ ꯀꯥꯞꯁꯤꯜꯂꯛꯂꯕ ꯃꯇꯝ ꯑꯗꯨꯗ ꯃꯤꯑꯣꯏ ꯑꯗꯨꯗ ꯀꯥꯞꯂꯛꯂꯤꯕꯗꯨ ꯀꯔꯝꯕ ꯃꯈꯜꯒꯤ ꯃꯥꯏꯕꯅꯣ, ꯀꯗꯥꯏꯋꯥꯏꯗ ꯂꯩꯕꯅꯣ ꯍꯥꯏꯕꯗꯨ ꯈꯪꯗꯣꯛꯄꯁꯤꯗꯤ ꯌꯥꯝꯅ ꯂꯨꯔꯤꯕꯁꯤ꯫ ꯏꯁꯥꯗ ꯇꯧꯔꯛꯄꯗꯨꯗꯤ ꯌꯥꯝꯅ ꯂꯥꯏꯅ ꯈꯪꯉꯤ꯫ ꯅꯪꯁꯨ ꯃꯉꯥꯏꯔꯦꯅꯦ꯫ ꯅꯪꯉꯣꯟꯗ ꯀꯅꯥꯒꯨꯝꯕ ꯑꯃꯅ ꯂꯩꯇꯨꯝꯅ ꯇꯣꯞ ꯂꯥꯎꯅ ꯊꯣꯝꯃꯛꯄꯗꯨꯗꯤ ꯀꯗꯣꯝꯗꯒꯤ ꯊꯣꯝꯂꯛꯂꯤꯕꯅꯣ, ꯃꯥꯡꯗꯒꯤꯔ ꯇꯨꯡꯗꯒꯤꯔ ꯍꯥꯏꯕꯗꯨꯃꯗꯤ ꯅꯪ ꯏꯂꯥꯏ ꯂꯥꯏꯅ ꯑꯗꯨꯃꯛ ꯈꯪꯉꯤ꯫ ꯑꯗꯨꯗ ꯑꯩꯅ ꯑꯩꯉꯣꯟꯗ ꯂꯩꯇꯨꯝꯅ ꯊꯣꯝꯃꯛꯏꯅꯦ ꯍꯥꯏꯔꯨꯕꯗ ꯅꯪꯅ ꯀꯗꯣꯝꯗꯒꯤꯅꯣ ꯍꯥꯏꯗꯅ ꯎꯔꯨꯔꯨ ꯂꯩꯔꯒ ꯌꯦꯡꯕ ꯑꯃ ꯆꯪꯉꯤꯗꯅ꯫ ꯍꯥ? ꯑꯗꯨꯃꯥꯏꯅ ꯇꯧꯗꯅ꯫ ꯅꯪꯉꯣꯟꯗ ꯇꯧꯔꯛꯄꯗꯨꯗꯤ ꯅꯪꯅ ꯈꯪꯗꯣꯛꯄꯗ ꯌꯥꯝꯅ ꯂꯥꯏꯈ꯭ꯔꯦ꯫ ꯃꯤꯉꯣꯟꯗ ꯊꯥꯔꯛꯄꯗ ꯊꯥꯔꯛꯂꯤꯕ ꯃꯤꯗꯨ ꯀꯅꯥꯅꯣ ꯍꯥꯏꯕꯗꯨ ꯈꯪꯗꯣꯛꯅꯅꯕꯗꯨ ꯑꯗꯨꯝ ꯇꯝꯕꯤꯒꯦꯁꯦ꯫ ꯁꯨꯝ ꯇꯧꯔꯣꯁꯦ ꯀꯣ, ꯑꯇꯩ ꯄꯨꯈꯝ ꯌꯥꯗꯦ꯫ ꯅꯣꯏꯒꯤ ꯂꯪꯇ꯭ꯔꯤꯛ ꯂꯪꯕ ꯄꯨꯈꯝ, ꯁ꯭ꯇꯤꯜꯒꯤ ꯄꯨꯈꯝ ꯈꯪꯉꯤꯗꯅ ꯏꯕꯣ? ꯃꯁꯤꯒꯤ ꯄꯨꯈꯝꯁꯤꯗ ꯏꯁꯤꯡꯁꯤ ꯑꯁꯤ ꯀꯣ ꯈꯥꯡꯉꯩꯃꯨꯛ ꯌꯧꯅ ꯍꯩꯒꯗꯕꯅꯤ꯫ ꯆꯞ ꯃꯥꯟꯅꯕ ꯃꯐꯝ ꯑꯃꯗ, ꯑꯃꯅ ꯑꯃꯗ ꯆꯦꯞꯊꯕ ꯌꯥꯗꯦ꯫ ꯆꯞ ꯃꯥꯟꯅꯕ ꯃꯐꯝ ꯑꯃꯗ ꯁꯦꯝꯂꯒ ꯊꯝꯒꯗꯕꯅꯤ꯫ ꯃꯔꯨ ꯑꯣꯏꯅ ꯑꯩꯈꯣꯏꯅ ꯇꯧꯕꯁꯤ, ꯌꯥꯡꯀꯣꯛꯇ ꯆꯦꯡ ꯈꯔ ꯀꯣ, ꯏꯟꯆꯤ 1-2ꯒꯤ ꯆꯥꯡ ꯊꯥꯅ ꯆꯦꯡ ꯈꯔ ꯍꯩꯖꯤꯜꯂꯕ ꯃꯇꯨꯡꯗ ꯃꯗꯨꯗ ꯊꯝꯃꯤ꯫ ꯃꯔꯝꯗꯤ ꯑꯩꯈꯣꯏꯅ ꯊꯝꯂꯤꯕ ꯄꯨꯈꯝ ꯑꯗꯨ ꯆꯞ ꯃꯥꯟꯅꯅ ꯂꯩꯅꯕꯅꯤ꯫ ꯃꯗꯨꯒꯤ ꯃꯇꯨꯡꯗ ꯏꯁꯤꯡꯁꯤ ꯈꯥꯡꯉꯩ ꯑꯣꯏꯔꯞꯅ ꯍꯩꯔꯦ ꯍꯥꯏꯔꯒ ꯃꯗꯨꯗ ꯂꯩꯋꯥ ꯑꯃ ꯁꯣꯟꯒꯗꯧꯔꯤꯕꯅꯤ꯫ ꯃꯗꯨꯗ ꯇꯧꯔꯛꯄ ꯑꯃꯥꯏꯕ ꯑꯗꯨꯅ ꯇꯧꯈꯤꯕ ꯈꯨꯗꯤꯡꯃꯛ ꯂꯣꯏꯅꯃꯛ ꯎꯒꯗꯧꯔꯤꯕꯅꯤ꯫ ꯃꯗꯨ ꯎꯕ ꯉꯝꯅꯅꯕ ꯅꯪꯒꯤ ꯅꯃꯤꯠ ꯑꯁꯤꯁꯨ ꯆꯥꯝꯊꯣꯛꯄ ꯑꯃ ꯆꯪꯏꯀꯣ꯫ ꯑꯣꯖꯥ, ꯀꯃꯥꯏꯅ ꯆꯥꯝꯒꯗꯣꯏꯅꯣ? ꯀꯣꯊꯣꯛꯂꯒ ꯆꯥꯝꯕ ꯇꯥꯔꯦꯗꯅ, ꯍꯥ? ꯈꯔ ꯈꯥꯡꯉꯨ꯫ ꯑꯣꯖꯥ, ꯃꯤꯠ ꯀꯣꯊꯣꯛꯑꯗꯤ ꯃꯤꯠ ꯇꯥꯡꯒꯅꯤ, ꯑꯣꯖꯥ꯫ ꯀꯃꯥꯏꯅ ꯇꯧꯅꯤ ꯃꯁꯤꯒꯤ ꯑꯉꯥꯡ ꯑꯁꯤ? ꯑꯩ, ꯅꯪꯁꯤꯕꯨ ꯀꯔꯤꯒ ꯀꯔꯤꯒ ꯇꯣꯠꯂꯒ ꯁꯥꯕꯅꯣ? ꯅꯠꯇꯦ, ꯅꯪꯁꯤꯕꯨ ꯒꯙꯥꯒ ꯂꯣꯂꯥꯒꯅ ꯄꯨꯜꯂꯒ ꯁꯥꯔꯛꯄ꯭ꯔꯣ ꯅꯪꯕꯨ? ꯑꯩꯅ ꯉꯥꯡꯂꯤꯕꯁꯤ ꯀꯔꯤꯃꯠꯇ ꯃꯀꯣꯛꯁꯤꯗ ꯆꯪꯗꯦꯅꯦ꯫ ꯀꯅꯥꯅꯕꯨ ꯃꯤꯒꯤ ꯃꯃꯤꯠ ꯀꯣꯠꯅꯩ ꯍꯥꯏꯒꯦꯅꯦ? ꯑꯩꯕꯨ ꯗꯣꯛꯇꯔꯅꯦ? ꯑꯩꯅ ꯃꯤꯠ ꯆꯥꯝꯕ ꯍꯥꯏꯕꯗꯤ ꯂꯩꯋꯥ ꯃꯟꯇ꯭ꯔꯅ ꯅꯪꯒꯤ ꯅꯃꯤꯠ ꯑꯁꯤ ꯁꯦꯡꯗꯣꯛꯀꯗꯧꯔꯤꯕꯅꯤ, ꯂꯥꯏꯃꯤꯠ ꯄꯥꯟꯒꯗꯧꯔꯤꯕꯅꯤ, ꯂꯥꯏ ꯎꯕ ꯉꯝꯍꯟꯒꯗꯧꯔꯤꯕꯅꯤ ꯍꯥꯏꯕꯅꯤꯅꯦ꯫ ꯃꯁꯤꯗꯤ ꯈꯣꯏꯗꯧꯁꯤ ꯂꯪꯈꯠꯂꯛꯇꯅꯅꯦ꯫ ꯁꯦ, ꯁꯦ, ꯁꯦ꯫ ꯁꯦ, ꯑꯩꯅ ꯄꯥꯏꯔꯤꯕ ꯏꯁꯤꯡ ꯑꯁꯦ ꯃꯁꯤ ꯈꯔ ꯊꯛꯆꯜꯂꯨ꯫ ꯀꯩꯅꯣꯅꯦ, ꯃꯁꯤꯒꯤ ꯑꯣꯖꯥ ꯑꯁꯤꯅ ꯊꯣꯛꯂꯛꯄꯗꯗꯤ ꯀꯔꯤ ꯑꯃꯠꯇ ꯌꯥꯎꯔꯛꯈꯤꯗꯕꯅꯤ꯫ ꯑꯗꯨꯒ ꯃꯥꯅ ꯀꯗꯣꯝꯗꯒꯤ ꯁꯠꯇꯣꯔꯛꯂꯤꯕ ꯏꯁꯤꯡꯅꯣ? ꯍꯛꯀꯤ ꯏꯁꯤꯡꯒ ꯑꯣꯏꯔꯝꯗꯅ꯫ ꯑꯣꯏ, ꯀꯩꯅꯣꯅꯦ ꯅꯪꯅ ꯃꯨꯔꯨꯝ ꯃꯨꯔꯨꯝ ꯁꯣꯜꯂꯒ ꯂꯩꯔꯤꯕꯗꯨꯕꯣ? ꯁꯦ, ꯊꯛꯎꯅꯦ ꯁꯦ꯫ ꯍꯣꯏ ꯑꯣꯖꯥ꯫ ꯊꯛꯑꯒꯦꯗ ꯑꯩꯅ ꯑꯁꯨꯛ ꯍꯩꯅꯤꯡꯒꯗꯕꯨ꯫ ꯑꯁꯨꯝꯅ ꯄꯤꯕꯥꯔꯦꯜ ꯏꯁꯤꯡ ꯑꯗꯣ ꯊꯛꯆꯜꯂꯤ꯫ ꯃꯇꯝ ꯑꯗꯨꯗ ꯃꯍꯥꯛꯀꯤ ꯃꯁꯥ ꯑꯁꯦ ꯌꯥꯝꯅ ꯍꯩꯅꯗꯕ ꯍꯥꯒꯠꯆꯒꯨꯝ ꯀꯔꯤꯒꯨꯝ ꯅꯥꯒꯨꯝ ꯆꯤꯛꯀꯨꯝ ꯃꯁꯥ ꯄꯨꯝꯕ ꯖꯤꯡ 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 ꯀꯥꯔꯤ꯫ ꯃꯇꯝ ꯑꯗꯨꯗ ꯄꯤꯕꯥꯔꯦꯜꯅ, "ꯑꯣꯖꯥ, ꯏꯁꯥꯁꯤ ꯖꯤꯡ ꯖꯤꯡ ꯀꯥꯏ, ꯀꯩꯅꯣꯝꯃ ꯇꯧꯔꯤꯅꯦ ꯑꯣꯖꯥ꯫" "ꯑꯣ, ꯑꯗꯨꯅꯤ ꯏꯕꯨꯡꯉꯣ, ꯁꯤꯗ ꯄꯥꯟꯕ ꯍꯥꯏꯔꯤꯕꯁꯤ꯫ ꯃꯍꯥꯚꯥꯔꯠꯀꯤ ꯋꯥꯔꯤꯗ ꯃꯆꯤꯟ ꯃꯅꯥꯎ 100ꯗꯨ ꯕꯤꯗ꯭ꯌꯥ ꯁꯣꯕꯣꯔꯗ ꯂꯨꯞꯍꯟꯕꯗ ꯍꯥꯒꯠꯆꯔꯛꯄ ꯍꯧꯔꯛꯄꯗ ꯚꯤꯝꯅ ꯍꯥꯏꯗꯅ, ꯏꯒ ꯀ꯭ꯔꯤꯄꯥꯒ ꯊꯦꯡꯅꯕ ꯍꯧꯔꯛꯂꯕꯅꯤ ꯍꯥꯏꯗꯅ꯫ ꯇꯣ ꯑꯗꯨꯝꯅ ꯅꯪꯁꯨ ꯏꯒ ꯀ꯭ꯔꯤꯄꯥꯒ ꯊꯦꯡꯅꯕ ꯍꯧꯔꯛꯂꯕꯅꯤꯕꯣ꯫ ꯐꯔꯅꯤ, ꯐꯔꯅꯤ꯫" "ꯑꯦ, ꯑꯣꯖꯥ, ꯑꯗꯨꯗꯤ ꯌꯥꯝꯅ ꯍꯥꯒꯠꯆꯈꯤꯕꯅꯤ꯫" "ꯏꯍꯦ, ꯄ꯭ꯔꯃꯥꯟꯅꯤꯃꯤ ꯅꯪꯕꯣ꯫ ꯑꯩ, ꯁꯦ, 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 ꯄꯨꯈꯝ ꯑꯁꯤꯗ ꯌꯦꯡꯉꯨ, ꯀꯔꯤ ꯎꯒꯦ ꯍꯥꯏꯗꯅ꯫" "ꯑꯦ, ꯀꯔꯤꯅꯣꯅꯦ ꯃꯁꯤꯒꯤ ꯑꯣꯖꯥꯁꯤꯕꯣ? ꯉꯁꯥꯏ ꯃꯥꯅ ꯊꯣꯛꯂꯛꯄꯗꯗꯤ ꯀꯔꯤꯝꯇ ꯌꯥꯎꯔꯛꯈꯤꯗꯕꯅꯤ꯫ ꯍꯧꯖꯤꯛꯅ ꯑꯃꯨꯛ ꯀꯗꯥꯏꯗꯒꯤ ꯁꯠꯇꯣꯔꯛꯂꯤꯕ ꯄꯨꯈꯝꯅꯣꯅꯦ?" "ꯑꯩ, ꯃꯨꯔꯨꯝ ꯃꯨꯔꯨꯝ ꯁꯣꯜꯂꯨ ꯍꯥꯏꯕ ꯅꯠꯇꯦꯅꯦ꯫ ꯁꯦ, ꯄꯨꯈꯝꯁꯤꯗ ꯌꯦꯡꯉꯨꯁꯦꯕꯣ꯫" "ꯍꯣꯏ ꯑꯣꯖꯥ꯫" "ꯑꯦ, ꯑꯣꯖꯥ, ꯀꯩꯅꯣ ꯑꯩꯅ ꯎꯔꯤꯁꯤꯗꯤ?" "ꯑꯩ, ꯎꯔꯤꯕꯗꯨ ꯍꯥꯏꯔꯛꯎꯅꯦꯍꯦ꯫" "ꯑꯣꯖꯥ, ꯃꯩꯅ ꯕ꯭ꯔꯪ ꯕ꯭ꯔꯪ ꯆꯥꯛꯂꯕ ꯌꯨꯝꯒꯨꯝꯕ ꯆꯥꯎꯔꯕ ꯍꯣꯜ ꯑꯃꯗꯅꯤ꯫ ꯑꯗꯨꯒ ꯆꯥꯛꯂꯤꯕ ꯌꯨꯝ ꯑꯁꯤꯒꯤ ꯑꯀꯣꯏꯕ ꯄꯨꯝꯅꯃꯛ ꯃꯩꯅ ꯀꯣꯏꯁꯤꯜꯂꯕ ꯃꯇꯝ ꯑꯁꯤꯗ ꯃꯨꯁꯤꯟ ꯃꯨꯕ ꯐꯤꯖꯣꯜ ꯁꯦꯠꯄ ꯅꯨꯄꯥ ꯑꯃ ꯂꯦꯞꯂꯒ ꯌꯥꯝꯅ ꯍꯩꯅꯗꯕ ꯃꯤꯅꯣꯛ ꯑꯃꯗ ꯅꯣꯛꯂꯒ ꯃꯌꯥ ꯂꯥꯎꯅ ꯂꯥꯎꯅ ꯀꯥꯊꯣꯛꯏ ꯑꯣꯖꯥ꯫" "ꯑꯣ, ꯑꯩ ꯃꯈꯥꯗꯤ?" "ꯑꯣꯖꯥ, ꯆꯠꯈ꯭ꯔꯦ, ꯆꯠꯈ꯭ꯔꯦ ꯑꯣꯖꯥ꯫ ꯑꯗꯨꯒ ꯑꯣꯖꯥ, ꯅꯨꯄꯥ ꯑꯃ ꯁꯣꯔ ꯁꯣꯔ ꯂꯥꯛꯇꯨꯅ ꯆꯤꯡꯊꯣꯔꯛꯂꯦ꯫ ꯏꯍꯤꯡ ꯅꯥꯍꯤꯡ ꯇꯩꯔꯕ ꯅꯨꯄꯥ ꯑꯃ꯫ ꯑꯗꯨꯒ ꯃꯥꯒꯤ ꯊꯕꯥꯛꯇꯒꯤ, ꯍꯥꯏꯕꯗꯤ ꯑꯃꯨꯕ ꯐꯤꯖꯣꯜ ꯁꯦꯠꯂꯒ ꯍꯩꯅꯗꯕ ꯃꯤꯅꯣꯛ ꯑꯃꯒ ꯂꯣꯏꯅꯅ ꯂꯩꯔꯝꯂꯤꯕ ꯅꯤꯄꯥ ꯑꯗꯨꯅ ꯃꯍꯥꯛꯀꯤ ꯃꯁꯥꯗꯒꯤ ꯃꯨꯁꯤꯟ ꯃꯨꯕ ꯊꯥꯡ ꯑꯃ ꯂꯧꯊꯣꯔꯛꯂꯦ꯫ ꯅꯨꯄꯥ ꯑꯗꯨꯗ ꯊꯤꯟꯈ꯭ꯔꯦꯅꯦ ꯑꯣꯖꯥ꯫" "ꯑꯣ, ꯃꯗꯩ ꯀꯩꯗꯧꯔꯦ?" "ꯑꯦ ꯑꯣꯖꯥ, ꯊꯥꯡꯅ ꯊꯤꯜꯂꯤꯕ ꯅꯨꯄꯥꯗꯨ ꯌꯥꯝꯅ ꯈꯣꯡꯂꯩ ꯊꯨꯅ ꯂꯩꯈꯠꯂꯛꯈ꯭ꯔꯦ꯫ ꯑꯗꯨꯒ ꯊꯥꯡ ꯄꯥꯏꯔꯤꯕ ꯃꯨꯁꯤꯟ ꯃꯨꯕ ꯐꯤꯖꯣꯜ ꯁꯦꯠꯄ ꯅꯨꯄꯥꯗꯨꯒꯤ ꯃꯉꯛꯇꯨ, ꯑꯦ ꯑꯣꯖꯥ, ꯂꯩꯈꯥꯏꯈ꯭ꯔꯦ ꯑꯣꯖꯥ꯫ ꯃꯥꯅ ꯄꯥꯏꯔꯝꯕ ꯊꯥꯡꯗꯣ ꯃꯨꯜꯂꯦ, ꯑꯗꯨꯒ ꯌꯥꯟꯊꯈ꯭ꯔꯦꯅꯦ ꯑꯣꯖꯥ꯫ ꯑꯅꯤꯃꯛ ꯃꯥꯡꯈ꯭ꯔꯦ ꯑꯣꯖꯥ꯫" "ꯑꯣ, ꯌꯥꯔꯦ, ꯌꯥꯔꯦ꯫ ꯅꯪꯅ ꯃꯗꯨ ꯌꯦꯡꯂꯤꯉꯩꯗ ꯏꯕꯣ, ꯅꯃꯤꯠꯇꯨꯗꯤ ꯏꯕꯣ ꯂꯣꯏꯔꯦꯍꯦ꯫ ꯑꯁꯨꯝꯅ ꯍꯥꯏꯔꯛꯄꯗ ꯄꯤꯕꯥꯔꯦꯜꯅ ꯃꯃꯤꯠꯇ ꯅꯥꯜꯂꯨꯕꯗ ꯃꯃꯤꯠꯇꯣ ꯏꯅ ꯄꯨꯡꯉꯥꯡ ꯉꯥꯡꯅ ꯂꯩꯔꯝꯂꯤ꯫ ꯃꯈꯖꯥꯏ ꯑꯗꯨꯗ ꯄꯤꯒꯤ ꯃꯍꯨꯠꯇ ꯏ ꯑꯣꯏꯅ ꯆꯤꯟꯊꯔꯒ ꯂꯩꯔꯝꯂꯤ꯫ ꯃꯗꯨ ꯎꯕꯗ ꯄꯤꯕꯥꯔꯦꯜ, "ꯑꯩ ꯃꯤꯠ ꯇꯥꯡꯂꯅꯤ, ꯑꯩ ꯃꯤꯠ ꯇꯥꯡꯂꯅꯤ" ꯍꯥꯏꯗꯨꯅ ꯀꯞꯄ ꯍꯧꯔꯛꯂꯤ꯫ ꯑꯃꯥꯏꯕ ꯑꯗꯨꯅ, "ꯍꯩ, ꯇꯨꯝ ꯂꯩ, ꯅꯨꯄꯤ ꯃꯆꯥꯗꯧꯅ ꯍꯦꯛ ꯇꯧꯔꯗꯅ꯫ ꯍꯩ, ꯃꯨꯁꯤꯟ ꯃꯨꯕ ꯑꯃ ꯂꯩꯔꯤꯕꯗꯨꯅ ꯅꯪꯕꯨ ꯍꯥꯠꯅꯅꯕꯒꯤ, ꯅꯪꯒꯤ ꯄꯨꯟꯁꯤꯕꯨ ꯂꯩꯈꯥ ꯇꯥꯅꯅꯕꯒꯤ ꯀꯣꯏꯁꯦꯟ ꯁꯦꯟꯅꯔꯤꯕ ꯑꯗꯨꯅꯤ꯫ ꯑꯗꯨꯒ ꯐꯠ ꯂꯩꯈꯠꯂꯛꯂꯒ ꯃꯉꯛ ꯂꯩꯈꯥꯏꯈ꯭ꯔꯤꯕ ꯊꯥꯡ ꯃꯨꯜꯂꯤꯕ ꯑꯗꯨꯅ ꯅꯍꯥꯛꯅꯤ꯫ ꯃꯗꯣ ꯇꯨꯡꯗ ꯁꯣꯏꯗꯅ ꯊꯣꯛꯂꯛꯀꯗꯕ ꯊꯧꯗꯣꯛ ꯑꯃꯅꯤ꯫ ꯑꯗꯨꯒ ꯆꯞ ꯃꯥꯟꯅꯅ ꯌꯨꯝ ꯑꯃ ꯃꯩꯅ ꯆꯥꯛꯂꯒ, ꯃꯩꯅ ꯆꯥꯛꯂꯕ ꯌꯨꯝ ꯑꯗꯨꯒꯤ ꯃꯅꯨꯡꯗ ꯐꯨꯅꯒꯅꯤ ꯍꯥꯏꯕ ꯂꯩꯇꯦ꯫ ꯃꯗꯨꯁꯨ ꯄ꯭ꯔꯃꯥꯟ ꯑꯃꯅꯤ꯫" "ꯀꯩꯅꯣꯅꯦ ꯑꯣꯖꯥ, ꯄ꯭ꯔꯃꯥꯟ ꯍꯥꯏꯔꯤꯕꯁꯤꯕꯣ?" "ꯄ꯭ꯔꯃꯥꯟ ꯍꯥꯏꯕꯗꯤ ꯂꯩꯗꯅ, ꯅꯪꯒꯤ ꯑꯀꯣꯏꯕꯗ, ꯂꯩꯀꯥꯏꯗ, ꯀꯩꯔꯣꯟꯗ, ꯈꯨꯡꯒꯪ ꯑꯗꯨꯗ ꯂꯩꯔꯤꯕ ꯃꯤ ꯄꯨꯝꯅꯃꯛ ꯍꯥ ꯀꯥ ꯂꯥꯎꯗꯅ ꯋꯥꯅꯔꯛꯂꯕ ꯃꯇꯝ ꯑꯗꯨꯗ ꯅꯕꯥꯅꯤ ꯌꯥꯝꯅ ꯀꯟꯅ ꯈꯟꯅꯒꯅꯤ ꯍꯥꯏꯕꯅꯤ꯫ ꯅꯈꯣꯏꯒꯤ ꯑꯀꯣꯏꯕꯗ ꯃꯩꯅ ꯆꯥꯛꯂꯤꯕꯗꯣ, ꯃꯗꯨꯅ ꯂꯩꯀꯥꯏꯒꯤ ꯈꯨꯜ ꯑꯗꯨꯒꯤ ꯃꯤꯌꯥꯝ ꯑꯣꯏꯒꯗꯧꯔꯤꯕꯅꯤ꯫ ꯃꯈꯣꯏꯅ ꯑꯋꯥ ꯑꯅꯥ ꯅꯪꯂꯦ ꯍꯥꯏꯔꯤꯕꯅꯤ꯫ ꯅꯕꯥꯅꯤꯅ ꯌꯥꯝꯅ ꯀꯟꯅ ꯈꯟꯅꯔꯕ ꯃꯇꯨꯡꯗ, ꯑꯍꯥꯟꯕꯗꯗꯤ ꯃꯥꯅ ꯅꯪꯕꯨ ꯌꯥꯝꯅ ꯂꯥꯛꯆꯒꯅꯤ꯫ ꯃꯃꯩꯊꯪꯗꯗꯤ ꯑꯆꯨꯝꯕꯅ ꯃꯥꯏ ꯄꯥꯛꯎ ꯍꯥꯏꯕꯗꯨ ꯂꯥꯛꯇꯨꯅ ꯅꯪꯅ ꯉꯝꯒꯅꯤ ꯍꯥꯏꯕꯗꯨ ꯄꯤꯔꯤꯕꯅꯤ꯫ ꯑꯗꯨꯕꯨ ꯅꯪꯅ ꯉꯝꯒꯅꯤ ꯍꯥꯏꯔꯗꯅꯁꯨ ꯅꯪꯅ ꯐꯝꯂꯒ ꯈꯣꯡꯒꯥꯏ ꯅꯤꯛꯂꯒ ꯂꯩꯊꯣꯛꯂꯕꯗꯤ ꯀꯔꯤꯃꯠꯇ ꯃꯗꯨꯒꯤ ꯀꯥꯟꯅꯕ ꯂꯩꯔꯣꯏ꯫ ꯅꯪꯅ ꯎꯈ꯭ꯔꯤꯕꯗꯨ ꯆꯨꯝꯅꯅꯕꯒꯤꯗꯃꯛ ꯍꯣꯠꯅꯕ ꯑꯃ ꯆꯪꯏꯀꯣ꯫ ꯐꯔꯦ, ꯐꯔꯦ, ꯉꯁꯤꯒꯤꯗꯤ ꯂꯣꯏꯁꯤꯜꯂꯁꯤ꯫ ꯅꯣꯡꯁꯨ ꯉꯥꯟꯊꯣꯔꯛꯂꯦ ꯏꯕꯣ꯫" "ꯑꯣꯖꯥ, ꯀꯔꯤꯅꯣ, ꯀꯩ ꯀꯩꯅꯣ ꯈꯔ ꯎꯍꯜꯂꯒ ꯑꯗꯨꯝ ꯇꯣꯛꯑꯦ, ꯂꯩꯋꯥꯗꯤ ꯑꯝꯇ ꯇꯝꯕꯤꯗ꯭ꯔꯦꯅꯦ꯫" "ꯍꯥꯏ, ꯅꯪꯅ ꯍꯧꯖꯤꯛ ꯍꯩꯔꯤꯕ ꯎꯔꯤꯕꯗꯣ, ꯍꯣꯔꯦꯟ ꯅꯌꯨꯝ ꯍꯦꯛ ꯌꯧꯕꯒ, ꯊꯣꯡꯖꯤꯟꯄꯥꯟ ꯍꯦꯛ ꯀꯥꯟꯁꯤꯟꯕꯒ, ꯃꯗꯨꯒꯤ ꯂꯩꯋꯥꯁꯤꯡ ꯑꯗꯨꯁꯨ ꯂꯣꯏꯅ ꯅꯤꯡꯁꯤꯡꯂꯛꯂꯒꯗꯕꯅꯤ꯫ ꯂꯩꯋꯥꯁꯤꯡ ꯑꯗꯨꯗꯤ ꯑꯩꯅ ꯍꯥꯟꯅ ꯍꯥꯏꯈ꯭ꯔꯕꯅꯤꯀꯣ꯫ ꯆꯠꯂꯣ, ꯆꯠꯂꯣ, ꯑꯩꯅ ꯍꯥꯏꯔꯤꯕꯁꯦ ꯑꯃꯨꯛꯇꯪ ꯆꯥꯡ ꯌꯦꯡꯉꯨ ꯏꯕꯣ꯫" "ꯍꯣꯏ ꯑꯣꯖꯥ꯫ ꯑꯗꯨꯗꯤ ꯅꯣꯡꯁꯨ ꯉꯥꯜꯂꯛꯂꯕꯅꯤꯅ ꯑꯩ ꯑꯃꯨꯛ ꯆꯠꯆꯒꯦ ꯑꯣꯖꯥ꯫" "ꯌꯧꯔꯣ, ꯌꯧꯔꯣ ꯏꯕꯨꯡꯉꯣ, ꯁ꯭ꯋꯥꯏꯗꯅ ꯄꯦꯠ ꯄꯦꯠ ꯉꯥꯡꯗꯨꯅ ꯂꯩꯔꯅꯨ꯫" "ꯍꯣꯏ ꯑꯣꯖꯥ꯫" ꯃꯁꯤꯒꯤ ꯑꯣꯖꯥꯁꯤ ꯃꯑꯣꯡ ꯑꯃ ꯏꯇꯧ ꯇꯧꯏꯗ꯫ ꯂꯩꯋꯥꯁꯨ ꯑꯃꯠꯇ ꯇꯝꯕꯤꯗꯦ꯫ ꯑꯩꯒꯤ ꯄꯨꯟꯁꯤꯒꯤ ꯋꯥꯔꯤ ꯈꯔ ꯎꯍꯜꯂꯒ ꯃꯥꯅ ꯊꯥꯗꯣꯔꯛꯂꯦꯅ ꯇꯧꯔꯤꯁꯤ꯫ ꯑꯗꯨꯒ ꯃꯥꯅ ꯍꯥꯏꯕꯗꯨꯕꯨ ꯀꯔꯤ? ꯑꯩꯉꯣꯟꯗ ꯂꯩꯋꯥ ꯃꯟꯇ꯭ꯔ ꯇꯝꯕꯤꯈ꯭ꯔꯦ ꯍꯥꯏꯕ, ꯑꯩꯅ ꯀꯥꯎꯈꯤꯕꯅꯤ ꯀꯥꯏꯗꯅ꯫ ꯍꯣꯔꯦꯟ ꯌꯨꯝ ꯍꯦꯛ ꯌꯧꯕꯒ ꯊꯣꯡꯖꯤꯟꯄꯥꯟ ꯀꯥꯟꯁꯤꯟꯕꯗ ꯂꯩꯋꯥꯁꯤꯡꯗꯨ ꯂꯣꯏꯅꯃꯛ ꯅꯤꯡꯁꯤꯡꯂꯛꯀꯅꯤ ꯍꯥꯏꯔꯤꯅꯦ꯫ ꯇꯁꯦꯡꯅ ꯃꯁꯤꯕꯨ ꯆꯨꯝꯒꯗꯧꯔꯤꯕ꯭ꯔꯥ? ꯊꯥꯖꯕ ꯋꯥ ꯅꯠꯇꯦꯗ꯫ ꯇꯥꯛꯁꯨ ꯇꯥꯛꯄꯤꯗꯕ, ꯇꯝꯁꯨ ꯇꯝꯈꯤꯗꯕꯗꯨꯕꯨ ꯀꯔꯝꯍꯥꯏꯅ ꯅꯤꯡꯁꯤꯡꯂꯛꯀꯗꯣꯏꯅꯣ? ꯑꯗꯨꯒ ꯉꯁꯥꯏ ꯑꯩꯅ ꯃꯤꯠꯇꯒꯤ ꯏ ꯑꯣꯏꯅ ꯇꯥꯔꯛꯈꯤꯕꯗꯨꯅ, ꯃꯗꯨꯅ ꯀꯔꯤꯕꯨ ꯊꯣꯛꯂꯒꯕ? ꯑꯁ, ꯊꯋꯥꯏ ꯃꯥꯡꯗꯅ ꯇꯣꯛꯂꯒꯗꯧꯔꯤꯕꯅꯤꯗ꯫ ꯃꯥꯅ ꯉꯁꯥꯏ ꯍꯥꯏꯈꯤꯗꯨꯕꯨ ꯄꯔꯃꯥꯅꯦꯁꯨ ꯍꯥꯏꯔꯤ꯫ ꯃꯤ ꯑꯃꯒꯤ ꯊꯋꯥꯏ ꯃꯤꯔꯦꯜ ꯆꯤꯡꯊꯣꯛꯂꯒ ꯃꯥꯅ ꯁꯤꯖꯤꯟꯅꯕ ꯉꯝꯃꯦꯁꯨ ꯍꯥꯏꯔꯤ꯫ ꯃꯉꯣꯟꯗ ꯄꯨꯟꯁꯤ ꯍꯥꯞꯆꯤꯟꯕ ꯉꯝꯃꯤ, ꯃꯉꯣꯟꯗ ꯂꯥꯛꯀꯗꯕ ꯗꯁꯥꯗꯨ ꯃꯤꯉꯣꯟꯗ ꯍꯥꯞꯆꯤꯟꯕ ꯉꯝꯃꯤ ꯀꯀꯥꯏꯗꯅ ꯍꯥꯏꯔꯤꯕꯗꯨꯕꯨ ꯇꯁꯦꯡꯅꯃꯛꯀꯤ ꯆꯨꯝꯂꯤꯕ ꯖꯥꯠꯂꯥ? ꯉꯥꯎꯔꯤ ꯐꯩꯔꯤ ꯇꯧꯕ ꯑꯣꯖꯥꯅꯤꯗ ꯃꯁꯤ꯫ ꯑꯩꯅ ꯂꯥꯛꯂꯤꯕꯁꯤ ꯊꯋꯥꯏ ꯃꯥꯡꯗꯨꯅ ꯇꯣꯛꯂꯔꯅꯤ꯫ ꯑꯩꯕꯨ ꯍꯌꯦꯡꯗꯒꯤꯗꯤ ꯂꯥꯛꯂꯒꯨꯝꯁꯤꯔꯅꯦ? ꯍꯣꯏꯗ, ꯅꯨꯃꯤꯠ 4ꯅꯤꯁꯤꯗꯤ ꯌꯦꯡꯂꯒꯦ꯫ ꯑꯗꯨꯒ ꯍꯣꯔꯦꯟ ꯀꯔꯤꯒꯨꯝꯕ ꯑꯩꯅ ꯌꯨꯝꯒꯤ ꯊꯣꯡꯖꯤꯟꯄꯥꯟꯗꯨ ꯍꯦꯛ ꯀꯥꯟꯁꯤꯟꯕꯗ ꯅꯤꯡꯁꯤꯡꯂꯛꯂꯕꯗꯤ ꯑꯣꯖꯥꯅ ꯍꯥꯏꯔꯤꯕꯁꯤ ꯆꯨꯝꯂꯦ, ꯑꯣꯏꯗꯕ ꯉꯥꯡꯗꯦ ꯍꯥꯏꯕꯗꯨ ꯈꯪꯒꯗꯧꯔꯤꯕꯅꯤ꯫ ꯅꯠꯇꯦꯅꯦ, ꯃꯗꯨꯕꯨ ꯆꯪꯈ꯭ꯔꯖꯥꯠꯂꯥ? ꯑꯁꯨꯝꯅ ꯍꯥꯏꯔꯒ ꯄꯤꯕꯥꯔꯦꯜꯅ ꯑꯃꯥꯏꯕ ꯈꯩꯕꯥꯛꯁꯅꯥꯁꯨ ꯆꯪꯈ꯭ꯔꯕ ꯖꯥꯠꯂꯥ ꯍꯥꯏꯗꯨꯅ ꯑꯃꯨꯛ ꯂꯩꯊꯣꯛꯇꯨꯅ ꯌꯦꯡꯂꯛꯄꯗ ꯑꯉꯛꯄ ꯑꯃ ꯎꯔꯤ꯫ ꯋꯥꯔꯤ ꯑꯁꯤꯒꯤ ꯃꯔꯤꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫